ꯀꯩꯅꯣꯅꯤ, ꯑꯩꯈꯣꯏ ꯉꯁꯤꯁꯨ ꯑꯩꯈꯣꯏꯒꯤ Committee of Civil Societies Kangleipak, CCSKꯅ ꯍꯧꯈꯤꯕ ꯁꯤꯒꯤ ꯑꯩꯈꯣꯏ ꯍꯧꯖꯤꯛ ꯍꯧꯖꯤꯛ ꯆꯠꯂꯤꯕ ꯀ꯭ꯔꯥꯏꯁꯤꯁ ꯑꯁꯤꯒ ꯃꯔꯤ ꯂꯩꯅꯅ ꯑꯩꯈꯣꯏꯒꯤ ꯈꯤꯇꯪ ꯌꯦꯡꯁꯤꯟꯕ ꯈꯣꯠꯄ ꯋꯥꯠꯄ ꯃꯐꯝꯁꯤꯡꯗ, ꯃꯔꯨꯑꯣꯏꯅ ꯀꯛꯆꯤꯡ ꯀꯣꯌꯥꯗ ꯆꯠꯂꯒ ꯑꯋꯥ ꯇꯦꯡꯕꯥꯡꯕꯒꯤ ꯁꯔꯨꯛ ꯑꯃ ꯑꯣꯏꯅ ꯃꯐꯝꯁꯤꯗ ꯑꯩꯈꯣꯏ ꯂꯥꯛꯆꯕꯅꯤ꯫ ꯍꯥꯏꯔꯤꯕ ꯃꯐꯝ ꯑꯁꯤ ꯑꯩꯈꯣꯏꯒꯤ ꯊꯧꯕꯥꯜ ꯗꯤꯁꯇ꯭ꯔꯤꯛꯀꯤ ꯍꯩꯔꯣꯛ ꯍꯥꯏꯅ ꯈꯪꯅꯕ ꯑꯩꯈꯣꯏ ꯀꯟꯁꯇꯤꯇ꯭ꯋꯦꯟꯁꯤ ꯑꯗꯨꯒꯤ ꯈ꯭ꯋꯥꯏꯒꯤ ꯀꯥꯆꯤꯟ ꯊꯪꯕꯗ ꯂꯩꯕ ꯏꯉꯥꯡꯂꯣꯛ ꯍꯥꯏꯕ ꯖꯒꯥꯗꯨꯗꯅꯤ꯫ ꯍꯥꯏꯔꯤꯕ ꯏꯉꯥꯡꯂꯣꯛꯁꯤꯗ ꯃꯔꯨꯑꯣꯏꯅ ꯑꯩꯈꯣꯏꯒꯤ ꯈꯨꯟꯖꯥ ꯂꯩꯔꯤꯕꯁꯤ ꯃꯔꯨꯑꯣꯏꯅ ꯃꯤ 400ꯃꯨꯛ ꯇꯥꯕꯅꯤ꯫ ꯍꯥꯏꯔꯤꯕ 400ꯃꯨꯛ ꯇꯥꯕꯁꯤ ꯑꯩꯈꯣꯏ ꯏꯝꯐꯥꯜꯗꯒꯤ ꯀꯤꯂꯣꯃꯤꯇꯔ 45ꯃꯨꯛ ꯂꯥꯞꯄ ꯃꯐꯝꯁꯤꯗ ꯑꯩꯈꯣꯏ ꯑꯅꯥ ꯂꯥꯏꯌꯦꯡꯒꯤ ꯀꯩꯅꯣꯁꯦ ꯈꯤꯇꯪ ꯋꯥꯠꯄꯅ ꯃꯔꯝ ꯑꯣꯏꯗꯅ CCSKꯅ ꯑꯩꯈꯣꯏꯒꯤ JR hospital ꯏꯟꯁꯇꯤꯇ꯭ꯌꯨꯠꯀ ꯃꯔꯤ ꯂꯩꯅꯅ ꯑꯩꯈꯣꯏ ꯃꯗꯨ ꯇꯥꯏ ꯑꯞ ꯇꯧꯔꯀꯥꯟꯗ ꯉꯁꯤꯒꯤ ꯐ꯭ꯔꯤ ꯃꯦꯗꯤꯀꯦꯜ ꯀꯦꯝꯞꯁꯤ ꯄꯥꯡꯊꯣꯛꯆꯕꯅꯤ꯫ ꯑꯗꯨ ꯍꯧꯖꯤꯛ ꯐꯥꯎꯕꯗ ꯑꯩꯈꯣꯏ ꯃꯤ ꯐꯅꯌꯥꯝ ꯌꯥꯝꯅ ꯌꯦꯡꯉꯦ, ꯅꯣꯡ ꯏꯁꯤꯡ ꯆꯥꯏ ꯀꯩꯅꯣ ꯇꯧꯕꯅ ꯃꯔꯝ ꯑꯣꯏꯗꯅ꯫ ꯑꯗꯨ ꯍꯧꯖꯤꯛꯁꯤ ꯑꯩꯈꯣꯏꯅ ꯍꯥꯏꯖꯅꯤꯡꯕꯁꯤ ꯂꯩꯔꯤꯕ ꯂꯩꯉꯥꯛꯀꯤ ꯑꯣꯏꯕ ꯍꯧꯖꯤꯛꯀꯤ ꯐꯤꯕꯝꯁꯤꯗ ꯑꯩꯈꯣꯏꯒꯤ ꯏꯂꯦꯛꯁꯟꯒꯤ ꯃꯇꯥꯡꯗꯁꯨ, ꯏꯂꯦꯛꯁꯟꯗꯁꯨ ꯃꯥꯅ ꯃꯥꯅ ꯊꯣꯛꯄ ꯌꯥꯝ ꯀꯟꯅ ꯍꯣꯠꯅꯔꯤ꯫ ꯏꯂꯦꯛꯁꯟꯗ ꯂꯣꯏ ꯀꯥꯎꯔꯀꯥꯟꯗ ꯍꯧꯖꯤꯛ ꯃꯌꯥꯝꯁꯦ ꯂꯣꯏ ꯀꯥꯎꯕꯒꯤ ꯐꯤꯕꯝ ꯑꯃ ꯂꯩꯔꯦ ꯍꯥꯏꯇꯥꯔꯦ꯫ ꯑꯩꯈꯣꯏꯅ ꯍꯧꯖꯤꯛ ꯊꯥ ꯀꯌꯥꯅꯣ ꯑꯩꯈꯣꯏꯅ ꯍꯧꯖꯤꯛ ꯋꯥꯗꯨꯅ ꯂꯥꯛꯏꯁꯦ꯫ ꯃꯁꯤ ꯃꯌꯥꯝꯁꯤꯡꯁꯤꯗ ꯑꯩꯈꯣꯏ ꯀꯥꯆꯤꯟ ꯀꯣꯌꯥꯗ ꯂꯩꯔꯤꯕ ꯑꯩꯈꯣꯏꯒꯤ ꯈꯨꯟꯖꯥ ꯃꯌꯥꯝꯁꯤꯡꯁꯤꯒꯤ ꯑꯋꯥꯕꯁꯤ ꯑꯇꯣꯞ ꯑꯇꯣꯞꯄ ꯂꯩꯕꯤꯔꯤꯕ ꯃꯌꯥꯝꯁꯤꯡꯁꯨ ꯈꯪꯕꯤꯔꯦ ꯍꯥꯏ ꯀꯥꯟꯗ ꯃꯥꯅ ꯉꯝꯕ ꯂꯦꯚꯦꯜꯗ ꯃꯇꯦꯡ ꯄꯥꯡꯕꯤꯌꯨ ꯍꯥꯏꯗꯅ CCSꯀꯤꯗꯤ ꯑꯩ ꯃꯥꯏꯀꯩꯗꯒꯤ ꯍꯥꯏꯖꯔꯤ꯫ ꯁꯨꯃꯥꯏꯅ ꯇꯧ꯫